ꯑꯍꯥꯟꯕꯃꯛꯇꯗ ꯑꯩꯒꯤ ꯚꯤꯗꯤꯑꯣꯁꯤꯗ ꯆꯪꯕꯤꯔꯛꯏꯕ ꯈ꯭ꯋꯥꯏ ꯄꯨꯝꯅꯃꯛꯄꯨ ꯏꯀꯣꯛꯅꯣꯅ ꯈꯣꯏꯔꯝꯖꯔꯤ ꯃꯌꯥꯝ ꯚꯤꯗꯤꯑꯣ ꯅꯝꯗꯕ ꯌꯥꯝ ꯀꯨꯏꯔꯦ ꯑꯗꯣ ꯉꯁꯤꯗꯤ ꯅꯝꯗꯕꯁꯦ ꯅꯨꯡꯉꯥꯏꯇ꯭ꯔꯦꯅꯀꯣ ꯂꯥꯟꯁꯤꯗ ꯅꯝꯅꯤꯡꯕ ꯐꯥꯎꯗꯗꯅ ꯑꯩꯁꯦ ꯅꯝꯗ꯭ꯔꯦꯕꯀꯣ ꯎꯇꯤ ꯑꯁꯪꯕꯅꯦ ꯑꯗꯨ ꯃꯌꯥꯝ ꯐꯖꯅ ꯁꯪꯕꯅꯦ ꯉꯁꯤꯗꯤ ꯑꯗꯨꯒ ꯀꯣꯠꯅꯕ ꯈꯔ ꯂꯩꯔꯦ ꯃꯣꯔꯣꯛ ꯃꯦꯠꯄꯁꯨ ꯌꯥꯎꯔꯦ ꯑꯗꯩ ꯕꯣꯔꯥ ꯈꯔꯅꯦ ꯁꯤꯅ ꯑꯩꯅ ꯀꯣꯟꯅꯔꯣꯏꯅ खरा हापने तो मैं आई चाकौबा चटपगी अखोई चाकौबा हाइजे पुरा चाकौबाजु नत्तेबको अखोई निने होय अखोई मयाम पुनबगिनेबा अदो आई थवैना नमगेनाजु खल्लगा नमगिबजु नत्तेबा अखोई ngatangi चाक चारामदाइदुदा दे मयाम पुलपदुदा अखोइगे नुंसीबा फारक्तना आइना सुम निने होय लाम लाम लेनाबनिना थवैना उनादबदुदको आइना नमहौवेबको मते खरा अदुदुसु मयाम आई भिडियो मरक्ता आई मेमोरी ओइनाबा सुम थमनिंगबगे आइना हापके तौबने मोइनाजु दम भिडियो दु थारो हायबको अदो आइना सुम अममम था लेदुसु मोइजु येंगनिंगबनिना आई भिडियो जिदा हापके तौबने मयाम आइगिसु मेमोरी ओइहौनबाना अदो मयाम मते म हापके येंगबियो अदुगा चारके Saksai. Ning sing hay câu ba mà làm tôi đã lỡ mất tâm ning sing hay câu ba mà đây là mai cầm tụ rồi lối khẩn này ô khẩn lộ chẳng có buồn nào ba nhưng chẳng có buồn dạ đây là con hai bạn dạ Kami lang yung kurang mo Ningol lối vì may hơn rồi này lấy java phi jolna mít mang da thang chahigi tam la pasida alam ta pham la cái tay cái khởi joy tao ra
하나들이 하라오래. Video ngakꯇꯪ ꯌꯦꯡꯉꯕꯅꯤꯅ ꯆꯥꯕ ꯑꯃꯨꯛ ꯍꯧꯔꯁꯤ ꯃꯌꯥꯝ. ꯁꯪꯕꯅꯦ ꯉꯁꯤꯗꯤ. ꯍꯥꯎꯗꯧꯁꯨ ꯃꯥꯜꯂꯦ. ꯍꯥꯎꯋꯦꯁꯨ ꯍꯥꯏ ꯏꯆꯥꯉꯩꯅ ꯆꯥꯈ꯭ꯔꯦꯕꯀꯣ ꯃꯣꯏꯗꯤ. ꯎꯇꯤ ꯑꯁꯪꯕꯁꯦ ꯄꯥꯛ ꯄꯥꯛ ꯆꯥꯕ ꯐꯪꯗꯦ ꯁꯨꯃꯥꯏꯅ ꯁꯪꯕꯁꯦ. ꯍꯥꯎꯋꯤꯅꯦ. ꯃꯈꯣꯟꯁꯦ ꯍꯧꯔꯛꯑꯦ. Cho tôi lao. ꯃꯈꯣꯟꯁꯤꯡꯁꯤꯅ ꯌꯥꯗꯦꯗ ꯃꯌꯥꯝ. ꯅꯥꯒꯦꯁꯤ ꯐꯅꯁꯨ ꯀꯨꯏꯅ ꯉꯥꯏꯖꯕꯅꯦ ꯑꯗꯨꯕꯨ ꯌꯥꯗꯦ. ꯍꯥꯏꯐꯝꯒ ꯈꯪꯗꯦ. ꯈꯨꯍꯥꯎꯁꯤꯗꯤ. ꯍꯥꯎꯍꯦ. ꯑꯃꯨꯛ ꯍꯧꯔꯦ. ꯅꯨꯡꯉꯥꯏꯇ꯭ꯔꯁꯨ ꯑꯗꯨꯝ ꯅꯨꯡꯉꯥꯏꯅ ꯌꯦꯡꯕꯤꯌꯨ ꯃꯌꯥꯝ. ꯃꯈꯣꯟ ꯇꯥꯔꯅꯨ. ꯆꯥꯕꯗꯪ ꯌꯦꯡꯉꯨ.
ꯈꯪꯕꯂ hòm kotpana hào màu sẫm sai bởi vì mình quất hào ꯃꯣꯔꯣꯛꯁꯤꯁꯨ ꯁꯥꯏ ꯇꯥꯎꯒꯗꯕꯁꯦ ꯑꯩꯗꯤ ꯆꯥꯕ ꯅꯨꯡꯉꯥꯏꯇꯦꯕ ꯃꯈꯣꯜ ꯂꯥꯛꯇ꯭ꯔꯤꯀꯥꯟ ꯁꯠ ꯁꯠ ꯆꯥꯍꯧ ꯍꯥꯏꯅꯤ ꯏꯆꯥꯅꯨꯄꯤꯅ ꯃꯁꯤ ꯚꯤꯗꯤꯑꯣ ꯈꯨꯅꯝꯁꯤꯗ ꯕꯤꯠ ꯂꯩꯇꯦ ꯑꯗꯨꯒ ꯏꯟꯁꯥꯡꯁꯤꯗꯤ ꯍꯥꯎꯋꯦ ꯏꯟꯁꯥꯡꯒ ꯍꯥꯎꯔꯝꯗ꯭ꯔꯗꯤ